ꯃꯣꯔꯦꯗ ꯂꯩꯕ ꯃꯤꯇꯩꯁꯤꯡꯒꯤ ꯌꯨꯝꯗꯒꯤ ꯄꯣꯠꯆꯩ ꯍꯨꯔꯥꯟꯕꯒꯤ ꯊꯕꯛ ꯇꯧꯔꯝꯕ ꯀꯨꯀꯤ ꯃꯆꯥ ꯑꯍꯨꯝ ꯁ꯭ꯄꯦꯁꯦꯜ ꯀꯃꯥꯟꯗꯣꯒꯤ ꯀꯥꯡꯕꯨꯅ ꯐꯥꯔꯦ꯫ ꯈꯨꯟꯇꯥꯛ ꯂꯥꯟ ꯁꯤꯕꯒ ꯆꯞ ꯃꯥꯟꯅꯅ ꯂꯩꯔꯕ ꯕꯣꯔꯗꯔ ꯇꯥꯎꯟ ꯃꯣꯔꯦꯗ ꯂꯩꯔꯤꯕ ꯀꯨꯀꯤꯁꯤꯡꯅ ꯃꯩ ꯊꯥꯗꯣꯛꯈ꯭ꯔꯕ ꯑꯃꯗꯤ ꯊꯨꯒꯥꯏꯕꯒꯤ ꯊꯕꯛ ꯆꯠꯊꯈ꯭ꯔꯕ ꯃꯤꯇꯩꯁꯤꯡꯒꯤ ꯌꯨꯝꯁꯤꯡꯗ ꯃ꯭ꯌꯥꯟꯃꯥꯔꯗꯒꯤ ꯆꯪꯂꯛꯄ ꯃ꯭ꯌꯥꯟꯃꯥꯔ ꯃꯆꯥ ꯀꯌꯥꯅ ꯄꯣꯠꯆꯩ ꯍꯨꯔꯥꯟꯕꯒꯤ ꯊꯕꯛ ꯂꯦꯞꯇꯅ ꯆꯠꯊꯔꯛꯂꯦ꯫ ꯉꯁꯤꯁꯨ ꯄꯣꯠꯆꯩ ꯍꯨꯔꯥꯟꯕꯒꯤ ꯊꯕꯛ ꯆꯠꯊꯔꯝꯕ ꯃ꯭ꯌꯥꯟꯃꯥꯔ ꯃꯆꯥ ꯑꯍꯨꯝ ꯃꯈꯣꯏꯅ ꯍꯨꯔꯥꯜꯂꯝꯕ ꯄꯣꯠꯂꯝꯁꯤꯡꯒ ꯂꯣꯏꯅꯅ ꯍꯧꯖꯤꯛ ꯃꯣꯔꯦꯗ ꯗ꯭ꯌꯨꯇꯤ ꯇꯧꯔꯤꯕ ꯁ꯭ꯄꯦꯁꯦꯜ ꯀꯃꯥꯟꯗꯣꯒꯤ ꯀꯥꯡꯕꯨꯅ ꯐꯥꯒꯠꯄ ꯉꯝꯈ꯭ꯔꯦ꯫ ꯉꯁꯤ ꯑꯌꯨꯛ ꯃꯣꯔꯦꯗ ꯂꯩꯔꯤꯕ ꯁ꯭ꯄꯦꯁꯦꯜ ꯀꯃꯥꯟꯗꯣꯒꯤ SP Krishna ꯇꯣꯝꯕꯤꯅ ꯂꯨꯆꯤꯡꯗꯨꯅ ꯃꯣꯔꯦ ꯇꯥꯎꯟ ꯑꯀꯣꯏꯕ ꯃꯐꯝꯁꯤꯡꯗ ꯄꯦꯇ꯭ꯔꯣꯂꯤꯡ ꯆꯠꯈꯤ꯫ ꯄꯦꯇ꯭ꯔꯣꯂꯤꯡ ꯆꯠꯂꯤꯉꯩ ꯉꯁꯤ ꯑꯌꯨꯛ ꯄꯨꯡ 9 ꯂꯣꯝ ꯇꯥꯕ ꯃꯇꯝꯗ ꯃꯣꯔꯦ ꯇꯨꯔꯦꯜ ꯂꯥꯟꯊꯣꯛꯂꯒ ꯃ꯭ꯌꯥꯟꯃꯥꯔ ꯃꯆꯥ ꯑꯍꯨꯝꯅ ꯃꯣꯔꯦꯗ ꯂꯩꯕ ꯃꯩ ꯆꯥꯛꯍꯧꯗꯕ ꯃꯤꯇꯩꯒꯤ ꯌꯨꯝꯁꯤꯡ ꯑꯗꯨꯗꯒꯤ ꯄꯣꯠꯆꯩ ꯀꯌꯥ ꯍꯨꯔꯥꯜꯂꯒ ꯄꯨꯊꯣꯔꯛꯄ ꯃꯇꯝꯗ ꯐꯥꯕ ꯉꯝꯈꯤꯕꯅꯤ ꯍꯥꯏꯔꯦ꯫ ꯐꯥꯒꯠꯂꯕ ꯃ꯭ꯌꯥꯟꯃꯥꯔ ꯃꯆꯥ ꯑꯍꯨꯝ ꯑꯗꯨꯗꯤ ꯈꯥꯝꯈꯦꯊꯥꯡ ꯒꯨꯏꯇꯦ, ꯆꯍꯤ 25, ꯑꯄꯣꯛꯄ ꯄꯥꯎꯆꯤꯟꯂꯦꯟ ꯒꯨꯏꯇꯦ, ꯂꯩꯐꯝ ꯃ꯭ꯌꯥꯟꯃꯥꯔꯒꯤ ꯅꯝꯐꯥꯂꯣꯡ, ꯁꯋꯥꯕꯨꯋꯥꯇꯨ ꯑꯪꯃꯥ, ꯆꯍꯤ 30, ꯑꯄꯣꯛꯄ ꯃꯥ ꯑꯥꯎ ꯀꯧꯋꯦ, ꯃ꯭ꯌꯥꯟꯃꯥꯔꯒꯤ ꯇꯃꯨ ꯅꯝꯐꯥꯂꯣꯡ, ꯁꯋꯥꯕꯨꯋꯥ ꯇꯦꯟ ꯑꯃꯗꯤ ꯎꯪ ꯎꯪ, ꯆꯍꯤ 25, ꯑꯄꯣꯛꯄ ꯎ ꯃꯥꯎ ꯀꯧꯋꯦ, ꯃ꯭ꯌꯥꯟꯃꯥꯔꯒꯤ ꯇꯃꯨ ꯅꯝꯐꯥꯂꯣꯡ, ꯁꯋꯥꯕꯨꯋꯥ 11ꯗꯒꯤꯅꯦ꯫ ꯃꯈꯣꯏꯅ ꯍꯨꯔꯥꯜꯂꯒ ꯄꯨꯊꯣꯛꯂꯝꯂꯤꯕ ꯄꯣꯠꯂꯝꯁꯤꯡ ꯑꯗꯨꯗꯤ ꯐꯔꯅꯤꯆꯔ ꯑꯥꯏꯇꯦꯝ, ꯏꯂꯦꯛꯇ꯭ꯔꯤꯛ ꯖꯦꯅꯦꯔꯦꯇꯔ ꯑꯃꯗꯤ ꯑꯇꯩ ꯄꯣꯠꯂꯝ ꯀꯌꯥ ꯍꯨꯔꯥꯜꯂꯒ ꯄꯨꯊꯣꯔꯛꯄꯅꯤ꯫ ꯃꯈꯣꯏꯗꯒꯤ ꯔꯤꯀꯣꯚꯔ ꯇꯧꯔꯕ ꯄꯣꯠꯂꯝꯁꯤꯡ ꯑꯁꯤꯒ ꯂꯣꯏꯅꯅ ꯃ꯭ꯌꯥꯟꯃꯥꯔ ꯃꯆꯥ ꯑꯍꯨꯝ ꯑꯁꯤ ꯉꯁꯤ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯦ꯫